ꯐ꯭ꯔꯦꯟꯁ, ꯉꯁꯤ ꯁ꯭ꯀꯥꯏꯋꯦꯗ ꯏꯟꯚꯦꯁꯠꯃꯦꯟ ꯇꯧꯈꯤꯕ ꯏꯆꯤꯟ ꯏꯅꯥꯎ ꯑꯌꯥꯝꯕ ꯋꯤꯗ꯭ꯔꯣꯜ ꯀꯔꯝ ꯍꯥꯏꯅ ꯇꯧꯒꯅꯤ, ꯑꯁꯤꯒꯤ ꯃꯇꯥꯡꯗ ꯀꯣꯃꯦꯟ ꯇꯣꯏꯅ ꯇꯧꯔꯛꯏ꯫ ꯉꯁꯤꯒꯤ ꯚꯤꯗꯤꯑꯣ ꯑꯁꯤꯗ CRUꯒꯤ ꯋꯥꯂꯦꯠꯇꯒꯤ ꯋꯤꯗ꯭ꯔꯣꯜ ꯇꯧꯕꯒꯤ ꯄ꯭ꯔꯣꯁꯦꯁ ꯀꯔꯤꯅꯣ ꯍꯥꯏꯕ ꯑꯁꯤꯒꯤ ꯃꯔꯝꯗ ꯇꯥꯛꯀꯅꯤ꯫ ꯂꯣꯏꯅꯅ ꯄꯔꯐꯦꯛ ꯃꯅꯤ ꯀꯔꯤꯅꯣ, ꯑꯗꯨꯒ ꯑꯩꯈꯣꯏ ꯀꯔꯝ ꯍꯥꯏꯅ ꯄꯔꯐꯦꯛ ꯃꯅꯤꯗ ꯑꯦꯀꯥꯎꯟ ꯍꯥꯡꯒꯅꯤ, ꯑꯁꯤꯒꯤ ꯃꯔꯝꯗ ꯇꯥꯛꯀꯅꯤ꯫ ꯐ꯭ꯔꯦꯟꯁ, ꯑꯩꯈꯣꯏ ꯑꯍꯥꯟꯕꯗ CRUꯗꯒꯤ ꯕꯣꯅꯁ ꯀꯔꯝ ꯍꯥꯏꯅ ꯋꯤꯗ꯭ꯔꯣꯜ ꯇꯧꯒꯅꯤ, ꯑꯁꯤꯒꯤ ꯄ꯭ꯔꯣꯁꯦꯁ ꯑꯁꯤ ꯍꯥꯟꯅ ꯈꯪꯁꯤ꯫ ꯑꯍꯥꯟꯕꯗ ꯑꯩꯈꯣꯏ ꯑꯦꯀꯥꯎꯟꯇ ꯂꯣꯒꯏꯟ ꯇꯧꯅꯤ꯫ ꯑꯩꯈꯣꯏꯅ ꯂꯣꯒꯏꯟ ꯇꯧꯔꯕ ꯃꯇꯨꯡꯗ ꯑꯁꯤꯗ ꯈꯪꯒꯗꯕ ꯑꯃꯅ, CRUꯒꯤ ꯑꯦꯀꯥꯎꯟ ꯑꯃꯗꯤ ꯁ꯭ꯋꯦꯒꯀꯤ ꯑꯦꯀꯥꯎꯟ ꯑꯁꯤ ꯌꯦꯡꯒꯗꯕꯅꯤ꯫ ꯑꯩꯈꯣꯏ CRUꯒꯤ ꯕꯣꯅꯁ ꯋꯤꯗ꯭ꯔꯣꯜ ꯇꯧꯗꯣꯏꯅꯤ, ꯑꯗꯨꯅ CRUꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯍꯧꯖꯤꯛ ꯑꯩꯈꯣꯏꯒꯤ ꯃꯥꯡꯗ CRUꯒꯤ ꯑꯦꯀꯥꯎꯟ ꯂꯥꯛꯑꯦ꯫ ꯑꯩꯈꯣꯏ ꯍꯧꯖꯤꯛ ꯋꯥꯂꯦꯠꯀꯤ ꯑꯣꯞꯁꯟ ꯑꯁꯤꯗ ꯀ꯭ꯂꯤꯛ ꯇꯧꯁꯤ꯫ ꯑꯁꯤꯗ ꯎꯔꯤꯕꯁꯤ ꯑꯩꯈꯣꯏꯒꯤ CRUꯒꯤ ꯋꯥꯂꯦꯠꯅꯤ꯫ ꯃꯦꯟ ꯑꯦꯀꯥꯎꯟꯇ ꯁꯣ ꯇꯧꯔꯤꯕ ꯑꯁꯤ CRUꯒꯤ ꯃꯦꯟ ꯕꯦꯂꯦꯟꯁꯅꯤ, ꯑꯗꯨꯒ ꯕꯣꯅꯁ ꯑꯦꯀꯥꯎꯟꯇ ꯁꯣ ꯇꯧꯔꯤꯕ ꯑꯁꯤꯅ ꯑꯩꯒꯤ ꯕꯣꯅꯁ ꯑꯦꯃꯥꯎꯟꯠꯅꯤ꯫ ꯐ꯭ꯔꯦꯟꯁ, ꯑꯩꯈꯣꯏꯅ CRUꯗ ꯗꯤꯄꯣꯖꯤꯠ ꯇꯧꯔꯒꯗꯤ ꯃꯦꯟ ꯑꯦꯀꯥꯎꯟꯇ ꯁꯣ ꯇꯧꯒꯅꯤ, ꯑꯗꯨꯒ ꯑꯩꯈꯣꯏꯅ ꯋꯤꯗ꯭ꯔꯣꯜ ꯂꯧꯒꯦ ꯍꯥꯏ ꯇꯥꯔꯒꯗꯤ ꯕꯣꯅꯁ ꯑꯦꯀꯥꯎꯟꯇꯒꯤ ꯋꯤꯗ꯭ꯔꯣꯜ ꯂꯧꯅꯤ꯫ ꯑꯩꯈꯣꯏ ꯕꯣꯅꯁ ꯑꯦꯃꯥꯎꯟꯠ ꯑꯁꯤ ꯋꯤꯗ꯭ꯔꯣꯜ ꯂꯧꯒꯦ ꯍꯥꯏ ꯇꯥꯔꯒꯗꯤ ꯑꯣꯏ ꯊꯪꯕꯗ ꯋꯤꯗ꯭ꯔꯣꯜ ꯐꯟ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯑꯩꯈꯣꯏꯒꯤ ꯃꯥꯡꯗ ꯋꯤꯗ꯭ꯔꯣꯜ ꯇꯧꯕꯒꯤ ꯄꯦꯖ ꯂꯥꯛꯑꯦ꯫ ꯑꯩꯈꯣꯏ ꯏꯁꯥꯒꯤ ꯐꯟ ꯋꯤꯗ꯭ꯔꯣꯜ ꯇꯧꯖꯗꯣꯏꯅꯤ, ꯑꯗꯨꯅ ꯐꯣꯔ ꯏꯟꯗꯤꯕꯤꯖꯨꯋꯦꯜ ꯑꯁꯤꯒꯤ ꯑꯣꯞꯁꯟ ꯑꯁꯤꯗ ꯁꯦꯂꯦꯛ ꯇꯧꯒꯅꯤ꯫ ꯐ꯭ꯔꯦꯟꯁ, ꯑꯩꯈꯣꯏꯅ ꯐꯟ ꯋꯤꯗ꯭ꯔꯣ ꯇꯧꯒꯦ ꯍꯥꯏ ꯇꯥꯔꯒꯗꯤ ꯃꯈꯥꯒꯤ ꯄꯦꯃꯦꯟꯠ ꯑꯣꯞꯁꯟ ꯑꯁꯤꯗꯒꯤ ꯑꯣꯞꯁꯟ ꯑꯃ ꯁꯦꯂꯦꯛ ꯇꯧꯒꯅꯤ, ꯑꯗꯨꯒ ꯋꯤꯗ꯭ꯔꯣ ꯇꯧꯕꯒꯤꯗꯃꯛꯇ ꯑꯂꯤꯛꯄꯗ 50 ꯌꯨꯅꯤꯠ ꯑꯣꯏꯒꯗꯕꯅꯤ꯫ ꯐ꯭ꯔꯦꯟꯁ, ꯑꯩꯈꯣꯏꯅ ꯐꯟ ꯋꯤꯗ꯭ꯔꯣ ꯂꯧꯒꯦ ꯍꯥꯏ ꯇꯥꯔꯒꯗꯤ ꯑꯁꯤꯗ ꯑꯣꯞꯁꯟ ꯃꯔꯤ ꯐꯪꯉꯤ꯫ ꯑꯍꯥꯟꯕꯗ ꯕꯤꯠꯀꯣꯏꯟ, ꯑꯅꯤꯁꯨꯕꯗ ꯏꯊꯔꯤꯌꯝ, ꯑꯍꯨꯝꯁꯨꯕꯗ ꯂꯥꯏꯠꯀꯣꯏꯟ, ꯑꯗꯨꯒ ꯃꯔꯤꯁꯨꯕꯗ ꯄꯔꯐꯦꯛ ꯃꯅꯤ꯫ ꯑꯩꯈꯣꯏꯅ ꯋꯤꯗ꯭ꯔꯣ ꯂꯧꯒꯦ ꯍꯥꯏ ꯇꯥꯔꯒꯗꯤ ꯑꯣꯞꯁꯟ ꯃꯔꯤ ꯑꯁꯤꯗꯒꯤ ꯑꯣꯞꯁꯟ ꯑꯃ ꯆꯨꯁ ꯇꯧꯕꯒꯤ ꯃꯊꯧ ꯇꯥꯅꯤ꯫ ꯑꯁꯤꯗ ꯕꯤꯠꯀꯣꯏꯟ, ꯏꯊꯔꯤꯌꯝ, ꯂꯥꯏꯠꯀꯣꯏꯟ ꯑꯁꯤ ꯀ꯭ꯔꯤꯞꯇꯣꯀꯔꯦꯟꯁꯤꯅꯤ꯫ ꯏꯆꯤꯟ ꯏꯅꯥꯎꯁꯤꯡꯅ ꯀ꯭ꯔꯤꯞꯇꯣꯀꯔꯦꯟꯁꯤꯗ ꯋꯤꯗ꯭ꯔꯣ ꯂꯧꯒꯦ ꯍꯥꯏ ꯇꯥꯔꯒꯗꯤ ꯕꯤꯠꯀꯣꯏꯟ, ꯏꯊꯔꯤꯌꯝ, ꯂꯥꯏꯠꯀꯣꯏꯟ ꯑꯁꯤꯒꯤ ꯑꯣꯞꯁꯟ ꯑꯁꯤ ꯁꯦꯂꯦꯛ ꯇꯧꯅꯤ꯫ ꯑꯗꯨꯒ ꯅꯈꯣꯏꯅ ꯕꯦꯡꯛ ꯑꯦꯀꯥꯎꯟꯇ ꯄꯩꯁꯥ ꯇ꯭ꯔꯥꯟꯁꯐꯔ ꯇꯧꯒꯦ ꯍꯥꯏ ꯇꯥꯔꯒꯗꯤ ꯄꯔꯐꯦꯛ ꯃꯅꯤ ꯑꯁꯤꯒꯤ ꯑꯣꯞꯁꯟ ꯑꯁꯤ ꯁꯦꯂꯦꯛ ꯇꯧꯅꯤ꯫ ꯐ꯭ꯔꯦꯟꯁ, ꯑꯌꯥꯝꯕ ꯏꯆꯤꯟ ꯏꯅꯥꯎꯁꯤꯡ ꯕꯤꯠꯀꯣꯏꯟ, ꯏꯊꯔꯤꯌꯝ, ꯂꯥꯏꯠꯀꯣꯏꯟ ꯑꯁꯤꯒꯤ ꯃꯔꯝꯗ ꯈꯪꯉꯝꯗꯕꯁꯨ ꯌꯥꯏ, ꯑꯗꯨꯒ ꯄꯔꯐꯦꯛ ꯃꯅꯤ ꯑꯁꯤꯒꯤ ꯃꯔꯝꯗꯁꯨ ꯈꯪꯉꯝꯗꯕ ꯌꯥꯏ꯫ ꯐ꯭ꯔꯦꯟꯁ, ꯕꯤꯠꯀꯣꯏꯟ, ꯏꯊꯔꯤꯌꯝ ꯑꯃꯗꯤ ꯂꯥꯏꯠꯀꯣꯏꯟ ꯑꯁꯤ ꯀ꯭ꯔꯤꯞꯇꯣ ꯀꯔꯦꯟꯁꯤꯅꯤ꯫ ꯑꯗꯨꯒ ꯄꯔꯐꯦꯛ ꯃꯅꯤ ꯀꯔꯤꯅꯣ ꯍꯥꯏꯔꯒꯗꯤ, friends, perfect money online payment ꯒꯦꯠꯋꯦꯅꯤ꯫ ꯑꯩꯈꯣꯏꯅ ꯏꯟꯇꯔꯅꯦꯁꯅꯦꯜꯂꯤ ꯑꯇꯣꯞꯄ ꯀꯟꯇ꯭ꯔꯤꯗꯒꯤ ꯄꯩꯁꯥ ꯑꯩꯈꯣꯏꯒꯤ ꯕꯦꯡꯛ ꯑꯦꯀꯥꯎꯟꯇ ꯂꯧꯒꯦ ꯍꯥꯏꯔꯒꯗꯤ, ꯀꯟꯇ꯭ꯔꯤ ꯑꯗꯨꯒꯤ ꯀꯔꯦꯟꯁꯤ ꯀꯟꯚꯔꯠ ꯇꯧꯕꯒꯤꯗꯃꯛꯇ ꯄꯦꯃꯦꯟꯠ ꯒꯦꯠꯋꯦꯒꯤ ꯃꯊꯧ ꯇꯥꯏ꯫ ꯀꯔꯤꯒꯨꯝꯕ ꯑꯩꯈꯣꯏꯒꯤ ꯄꯦꯃꯦꯟꯠ US ꯗꯣꯂꯔꯗ ꯂꯥꯛꯏ ꯍꯥꯏ ꯇꯥꯔꯒꯗꯤ, ꯑꯩꯈꯣꯏ ꯏꯟꯗꯤꯌꯥꯒꯤ ꯕꯦꯡꯛ US dollar accept ꯇꯧꯗꯦ꯫ ꯃꯔꯝ ꯑꯗꯨꯅ ꯑꯩꯈꯣꯏ ꯄꯔꯐꯦꯛ ꯃꯅꯤꯒꯤ ꯊ꯭ꯔꯨ ꯏꯖꯤꯂꯤ US ꯗꯣꯂꯔꯗꯒꯤ ꯑꯩꯈꯣꯏꯒꯤ ꯂꯣꯀꯦꯜ ꯀꯔꯦꯟꯁꯤꯗ ꯀꯟꯚꯔꯠ ꯇꯧꯔꯒ ꯑꯩꯈꯣꯏꯒꯤ ꯕꯦꯡꯛ ꯑꯦꯀꯥꯎꯟꯇ ꯂꯧꯖꯕ ꯌꯥꯏ꯫ ꯐ꯭ꯔꯦꯟꯁ, ꯑꯁꯤꯇꯁꯨ ꯅꯠꯇꯦ, ꯄꯔꯐꯦꯛ ꯃꯅꯤꯒꯤ ꯊ꯭ꯔꯨ ꯄꯩꯁꯥ ꯊꯥꯕ ꯑꯃꯗꯤ ꯄꯩꯁꯥ ꯔꯤꯁꯤꯞ ꯇꯧꯕ ꯌꯥꯏ꯫ ꯑꯗꯨꯒ ꯑꯩꯈꯣꯏꯅ ꯐ꯭ꯌꯨꯆꯔꯗ ꯀ꯭ꯔꯤꯞꯇꯣ ꯀꯔꯦꯟꯁꯤ ꯕꯥꯏ ꯇꯧꯕ ꯑꯃꯗꯤ ꯀ꯭ꯔꯤꯞꯇꯣ ꯀꯔꯦꯟꯁꯤ ꯁꯦꯜ ꯇꯧꯔꯒ ꯑꯩꯈꯣꯏꯒꯤ ꯂꯣꯀꯦꯜ ꯕꯦꯡꯛꯇ ꯄꯩꯁꯥ ꯂꯧꯖꯕ ꯌꯥꯏ꯫ ꯐ꯭ꯔꯦꯟꯁ, ꯉꯁꯤ ꯁ꯭ꯀꯥꯏꯋꯦꯗ ꯏꯟꯚꯦꯁꯠꯃꯦꯟꯠ ꯇꯧꯈꯤꯕ ꯏꯆꯤꯟ ꯏꯅꯥꯎ ꯈ꯭ꯋꯥꯏ ꯃꯌꯥꯝ ꯄꯔꯐꯦꯛ ꯃꯅꯤꯒꯤ ꯊ꯭ꯔꯨ ꯐꯟꯗ ꯋꯤꯗ꯭ꯔꯣꯜ ꯇꯧꯗꯨꯅ ꯏꯁꯥꯒꯤ ꯕꯦꯡꯛ ꯑꯦꯀꯥꯎꯟꯇ ꯂꯧꯖꯕ ꯌꯥꯏ꯫ ꯏꯆꯤꯟ ꯏꯅꯥꯎꯁꯤꯡꯒꯤ ꯑꯣꯏꯅ ꯑꯣꯞꯁꯟ ꯑꯁꯤ ꯕꯦꯁꯠ ꯑꯣꯞꯁꯟꯅꯤ꯫ ꯃꯔꯝ ꯑꯗꯨꯅ ꯁ꯭ꯀꯥꯏꯋꯦꯗꯒꯤ ꯐꯟꯗ ꯋꯤꯗ꯭ꯔꯣꯜ ꯂꯧꯒꯦ ꯍꯥꯏ ꯇꯥꯔꯒꯗꯤ ꯑꯩꯈꯣꯏ ꯄꯔꯐꯦꯛ ꯃꯅꯤꯗ ꯑꯦꯀꯥꯎꯟꯠ ꯁꯦꯝꯖꯕꯒꯤ ꯃꯊꯧ ꯇꯥꯅꯤ꯫ ꯐ꯭ꯔꯦꯟꯁ, ꯐ꯭ꯌꯨꯆꯔꯗ ꯁ꯭ꯀꯥꯏꯋꯦꯗꯒꯤ ꯐꯟꯗ ꯋꯤꯗ꯭ꯔꯣꯜ ꯂꯧꯕꯒꯤꯗꯃꯛꯇ ꯑꯣꯞꯁꯟ ꯀꯌꯥ ꯑꯃ ꯐꯪꯒꯅꯤ, ꯑꯗꯨꯃꯛꯄꯨ ꯍꯧꯖꯤꯛ ꯍꯧꯖꯤꯛꯀꯤ ꯑꯣꯏꯅꯗꯤ ꯄꯔꯐꯦꯛ ꯃꯅꯤꯒꯤ ꯊ꯭ꯔꯨ ꯐꯟꯗ ꯋꯤꯗ꯭ꯔꯣꯜ ꯂꯧꯕ ꯌꯥꯏ꯫ ꯐ꯭ꯔꯦꯟꯁ, ꯑꯩꯈꯣꯏꯅ CRUꯒꯤ ꯕꯣꯅꯁ ꯈꯪꯗꯦ, ꯁ꯭ꯋꯤꯒꯀꯤ ꯕꯣꯅꯁ ꯈꯪꯗꯦ, ꯑꯩꯈꯣꯏꯅ ꯋꯤꯗ꯭ꯔꯣꯜ ꯂꯧꯒꯦ ꯍꯥꯏ ꯇꯥꯔꯒꯗꯤ ꯄꯔꯐꯦꯛ ꯃꯅꯤꯗ ꯑꯦꯀꯥꯎꯟꯠ ꯁꯦꯝꯕꯒꯤ ꯃꯊꯧ ꯇꯥꯅꯤ꯫ ꯑꯩ ꯉꯁꯤ ꯅꯈꯣꯏ ꯃꯌꯥꯝꯗ ꯄꯔꯐꯦꯛ ꯃꯅꯤꯗ ꯀꯔꯝ ꯍꯥꯏꯅ ꯑꯦꯀꯥꯎꯟꯠ ꯁꯦꯝꯒꯅꯤ ꯑꯁꯤꯒꯤ ꯃꯔꯝꯗ ꯀꯝꯄ꯭ꯂꯤꯠ ꯁ꯭ꯇꯦꯞ ꯕꯥꯏ ꯁ꯭ꯇꯦꯞ ꯇꯥꯛꯀꯅꯤ꯫ ꯐ꯭ꯔꯦꯟꯁ, ꯏꯆꯤꯟ ꯏꯅꯥꯎ ꯈ꯭ꯋꯥꯏ ꯃꯌꯥꯝꯗ ꯃꯅꯤꯄꯨꯔꯤ ꯒ꯭ꯌꯥꯟꯒꯤ ꯔꯤꯀ꯭ꯋꯦꯁꯠꯅꯤ꯫ ꯅꯈꯣꯏꯅ ꯁ꯭ꯀꯥꯏꯋꯦꯗꯒꯤ ꯐꯟꯗ ꯋꯤꯗ꯭ꯔꯣꯜ ꯂꯧꯕꯒꯤꯗꯃꯛꯇ ꯑꯦꯖꯦꯟꯠꯀꯤ ꯃꯇꯦꯡ ꯂꯧꯕꯤꯒꯅꯨ, ꯑꯗꯨꯒ ꯀꯅꯥꯒꯨꯝꯕ ꯃꯔꯨꯞ ꯃꯄꯥꯡꯒꯤꯁꯨ ꯃꯇꯦꯡ ꯂꯧꯒꯦ ꯈꯟꯕꯤꯒꯅꯨ꯫ ꯑꯇꯣꯞꯄꯒꯤ ꯑꯦꯀꯥꯎꯟꯠꯇ ꯐꯟꯗ ꯋꯤꯗ꯭ꯔꯣꯜ ꯂꯧꯕ ꯍꯥꯏꯕꯁꯤ ꯑꯐꯕ ꯅꯠꯇꯦ꯫ ꯅꯁꯥꯒꯤ ꯑꯦꯀꯥꯎꯟꯠ ꯍꯥꯡꯖꯗꯨꯅ ꯅꯁꯥꯅ ꯄ꯭ꯔꯣꯁꯦꯁ ꯈꯨꯗꯤꯡꯃꯛ ꯇꯧꯒꯗꯕꯅꯤ, ꯑꯗꯨꯒ ꯑꯦꯀꯥꯎꯟꯠꯀꯤ ꯏꯟꯐꯣꯔꯃꯦꯁꯟ ꯆꯦꯛꯁꯤꯟꯅ ꯊꯝꯕꯤꯌꯨ꯫ ꯐ꯭ꯔꯦꯟꯁ, ꯄꯔꯐꯦꯛ ꯃꯅꯤꯒꯤ ꯑꯦꯀꯥꯎꯟꯠ ꯁꯦꯀ꯭ꯌꯣꯔꯅꯤ ꯑꯗꯨꯒ ꯁꯦꯐꯅꯤ꯫ ꯉꯁꯤ ꯏꯟꯗꯤꯌꯥꯒꯤꯇ ꯅꯠꯇꯦ, ꯗꯦꯁ ꯄꯨꯝꯕꯗ ꯄꯔꯐꯦꯛ ꯃꯅꯤꯒꯤ ꯑꯦꯀꯥꯎꯟꯠ ꯌꯨꯁ ꯇꯧꯅꯔꯤꯕꯅꯤ꯫ ꯑꯗꯨꯒ ꯀꯅꯥꯒꯨꯝꯕ ꯏꯆꯤꯟ ꯏꯅꯥꯎꯁꯤꯡꯅ ꯕꯤꯠꯀꯣꯏꯟꯗ, ꯏꯊꯔꯤꯌꯝꯗ, ꯂꯥꯏꯠꯀꯣꯏꯟꯗ ꯑꯃꯗꯤ ꯑꯇꯩ ꯑꯇꯣꯞꯄ ꯀ꯭ꯔꯤꯞꯇꯣ ꯀꯔꯦꯟꯁꯤꯗ ꯏꯟꯚꯦꯁꯠꯃꯦꯟꯠ ꯇꯧꯔꯤ ꯍꯥꯏꯔꯒꯗꯤ ꯄꯔꯐꯦꯛ ꯃꯅꯤꯒꯤ ꯃꯔꯝꯗ ꯁꯣꯏꯗꯅ ꯈꯪꯂꯝꯒꯅꯤ꯫ ꯀ꯭ꯔꯤꯞꯇꯣ ꯀꯔꯦꯟꯁꯤꯒꯤ ꯏꯟꯚꯦꯁꯇꯔ ꯑꯌꯥꯝꯕ ꯄꯔꯐꯦꯛ ꯃꯅꯤꯒꯤ ꯊ꯭ꯔꯨ ꯀ꯭ꯔꯤꯞꯇꯣ ꯕꯥꯏ ꯇꯧꯕꯒꯤꯗꯃꯛꯇ ꯄꯔꯐꯦꯛ ꯃꯅꯤꯒꯤ ꯑꯦꯀꯥꯎꯟꯠ ꯌꯨꯁ ꯇꯧꯅꯔꯤꯕ ꯉꯥꯛꯇꯅꯤ꯫ ꯐ꯭ꯔꯦꯟꯁ, ꯄꯔꯐꯦꯛ ꯃꯅꯤꯗ ꯑꯦꯀꯥꯎꯟꯠ ꯍꯥꯡꯕ ꯌꯥꯝꯅ ꯏꯖꯤꯅꯤ꯫ ꯑꯩ ꯍꯧꯖꯤꯛ ꯅꯈꯣꯏ ꯃꯌꯥꯝꯗ ꯄꯔꯐꯦꯛ ꯃꯅꯤꯗ ꯀꯔꯝ ꯍꯥꯏꯅ ꯑꯦꯀꯥꯎꯟ ꯍꯥꯡꯒꯅꯤ ꯑꯁꯤꯒꯤ ꯃꯔꯝꯗ ꯀꯝꯄ꯭ꯂꯤꯠ ꯇꯥꯛꯀꯅꯤ꯫ ꯈ꯭ꯋꯥꯏ ꯃꯌꯥꯝꯅ ꯁ꯭ꯇꯦꯞ ꯈꯨꯗꯤꯡꯃꯛ ꯁ꯭ꯀꯤꯞ ꯇꯧꯗꯅ ꯐꯖꯅ ꯌꯦꯡꯉꯨ, ꯑꯗꯨꯒ ꯒ꯭ꯌꯥꯟ ꯇꯥꯗꯕ ꯃꯇꯥꯡ ꯂꯩꯔꯒꯗꯤ ꯀꯣꯃꯦꯟ ꯇꯧꯗꯨꯅ ꯍꯥꯏꯔꯛꯎ, ꯈꯪꯗ꯭ꯔꯤꯕ ꯐꯥꯎ ꯇꯥꯛꯀꯅꯤ꯫ ꯅꯈꯣꯏ ꯃꯌꯥꯝꯒꯤ ꯏꯖꯤ ꯑꯣꯏꯅꯅꯕ ꯄꯔꯐꯦꯛ ꯃꯅꯤꯒꯤ ꯁꯥꯏꯠꯀꯤ ꯂꯤꯡꯛ ꯚꯤꯗꯤꯑꯣꯒꯤ ꯗꯤꯁꯀ꯭ꯔꯤꯞꯁꯟꯗ ꯍꯥꯞꯈ꯭ꯔꯕꯅꯤ꯫ ꯅꯈꯣꯏꯅ ꯂꯤꯡꯛ ꯑꯁꯤꯗ ꯀ꯭ꯂꯤꯛ ꯇꯧꯕꯒ ꯄꯔꯐꯦꯛ ꯃꯅꯤꯒꯤ ꯁꯥꯏꯠ ꯑꯁꯤꯗ ꯂꯥꯛꯀꯅꯤ꯫ ꯐ꯭ꯔꯦꯟꯁ, ꯉꯁꯤ ꯑꯩꯈꯣꯏꯅ ꯊꯕꯛ ꯑꯃ ꯇꯧꯕꯗ ꯑꯦꯖꯦꯟ ꯊꯤꯗꯨꯅ ꯂꯩ, ꯑꯗꯨꯒ ꯉꯁꯤꯁꯨ ꯏꯆꯤꯟ ꯏꯅꯥꯎ ꯀꯌꯥ ꯑꯃ ꯑꯦꯖꯦꯟꯇ ꯃꯁꯥꯒꯤ ꯑꯦꯀꯥꯎꯟꯠꯀꯤ ꯗꯤꯇꯦꯜꯁ ꯈꯨꯗꯤꯡꯃꯛ ꯄꯤꯊꯣꯛꯏ꯫ ꯑꯁꯤ ꯄꯨꯝꯕ ꯑꯩꯈꯣꯏ ꯍꯨꯔꯥꯟꯕꯗ ꯌꯨꯝꯒꯤ ꯁꯣ ꯄꯤꯕꯒ ꯆꯞ ꯃꯥꯟꯅꯩ꯫ ꯃꯔꯝ ꯑꯗꯨꯅ ꯍꯟꯅ ꯑꯃꯨꯛꯀ ꯍꯥꯏꯔꯤꯕꯁꯤꯅꯤ, ꯄꯔꯐꯦꯛ ꯃꯅꯤꯒꯤ ꯑꯦꯀꯥꯎꯟꯠ ꯑꯁꯤꯁꯨ ꯃꯌꯥꯝꯅ ꯏꯝꯄꯣꯔꯇꯦꯟ ꯑꯣꯏꯅ ꯈꯟꯕꯤꯌꯨ꯫ ꯄꯔꯐꯦꯛ ꯃꯅꯤ ꯁꯦꯀ꯭ꯌꯣꯔꯅꯤ ꯑꯗꯨꯒ ꯁꯦꯐꯅꯤ꯫ ꯅꯈꯣꯏꯅ ꯄꯔꯐꯦꯛ ꯃꯅꯤꯗ ꯑꯦꯀꯥꯎꯟꯠ ꯁꯦꯝꯕꯒꯤꯗꯃꯛꯇ ꯂꯤꯡꯛ ꯚꯤꯗꯤꯑꯣꯒꯤ ꯗꯤꯁꯀ꯭ꯔꯤꯞꯁꯟꯗ ꯄ꯭ꯔꯣꯚꯥꯏꯗ ꯇꯧꯈ꯭ꯔꯕꯅꯤ꯫ ꯐ꯭ꯔꯦꯟꯁ, ꯅꯈꯣꯏꯅ ꯚꯤꯗꯤꯑꯣꯒꯤ ꯗꯤꯁꯀ꯭ꯔꯤꯞꯁꯟꯗ ꯌꯥꯎꯔꯤꯕ ꯂꯤꯡꯛ ꯑꯁꯤꯗ ꯀ꯭ꯂꯤꯛ ꯇꯧꯕꯒ ꯅꯈꯣꯏ ꯄꯔꯐꯦꯛ ꯃꯅꯤꯒꯤ ꯑꯦꯀꯥꯎꯟꯠ ꯍꯥꯡꯕꯒꯤ ꯄꯦꯖꯇ ꯂꯥꯛꯀꯅꯤ꯫ ꯌꯦꯠ ꯊꯪꯕ ꯃꯊꯛꯇ ꯁꯥꯏꯟ ꯑꯞ ꯑꯃꯗꯤ ꯂꯣꯒꯏꯟꯒꯤ ꯑꯣꯞꯁꯟ ꯐꯪꯒꯅꯤ꯫ ꯀꯔꯤꯒꯨꯝꯕ ꯑꯩꯈꯣꯏꯅ ꯍꯥꯟꯅꯗꯒꯤ ꯄꯔꯐꯦꯛ ꯃꯅꯤꯗ ꯑꯦꯀꯥꯎꯟꯠ ꯂꯩ ꯍꯥꯏꯔꯒꯅ ꯂꯣꯒꯏꯟꯒꯤ ꯑꯣꯞꯁꯟ ꯑꯁꯤꯗ ꯀ꯭ꯂꯤꯛ ꯇꯧꯔꯒ ꯄꯔꯐꯦꯛ ꯃꯅꯤꯗ ꯂꯣꯒꯏꯟ ꯇꯧꯒꯅꯤ꯫ ꯐ꯭ꯔꯦꯟꯁ, ꯑꯩꯈꯣꯏ ꯄꯔꯐꯦꯛ ꯃꯅꯤꯗ ꯑꯅꯧꯕ ꯑꯦꯀꯥꯎꯟꯠ ꯁꯦꯝꯗꯣꯏꯅꯤ, ꯑꯗꯨꯒ ꯑꯩꯈꯣꯏꯒꯤ ꯃꯥꯡꯗ ꯎꯔꯤꯕ ꯄꯦꯖ ꯑꯁꯤ ꯑꯅꯧꯕ ꯑꯦꯀꯥꯎꯟꯠ ꯁꯦꯝꯕꯒꯤ ꯄꯦꯖꯅꯤ꯫ ꯐ꯭ꯔꯦꯟꯁ, ꯅꯈꯣꯏꯅ ꯐꯣꯔꯝ ꯑꯁꯤ ꯃꯦꯟꯗ꯭ꯔꯤꯉꯩꯗ ꯈꯪꯒꯗꯕ ꯑꯃꯅ, ꯌꯦꯠ ꯊꯪꯕ ꯁꯥꯏꯠꯇ ꯂꯩꯔꯤꯕ ꯏꯟꯁꯇ꯭ꯔꯛꯁꯟ ꯑꯁꯤ ꯐꯖꯅ ꯄꯥꯕꯤꯌꯨ꯫ ꯑꯩ ꯅꯈꯣꯏ ꯃꯌꯥꯝꯗ ꯁ꯭ꯇꯦꯞ ꯈꯨꯗꯤꯡꯃꯛ ꯁꯤꯝꯄꯜ ꯑꯣꯏꯕ ꯋꯥꯍꯩꯅ ꯇꯥꯛꯅꯕ ꯍꯣꯠꯅꯒꯦ꯫ ꯈ꯭ꯋꯥꯏ ꯃꯌꯥꯝꯅ ꯚꯤꯗꯤꯑꯣ ꯑꯁꯤ ꯂꯣꯏꯕ ꯐꯥꯎꯕ ꯐꯖꯅ ꯌꯦꯡꯉꯨ꯫ ꯅꯈꯣꯏꯅ ꯒ꯭ꯌꯥꯟ ꯇꯥꯗ꯭ꯔꯤ ꯐꯥꯎꯕ ꯍꯟꯅ ꯍꯟꯅ ꯌꯦꯡꯉꯨ, ꯑꯗꯨꯒ ꯈꯪꯗꯕ ꯂꯩꯔꯒꯗꯤ ꯀꯣꯃꯦꯟꯠ ꯁꯦꯛꯁꯟꯗ ꯀꯣꯃꯦꯟꯠ ꯇꯧꯗꯨꯅ ꯍꯥꯏꯔꯛꯎ, ꯔꯤꯄ꯭ꯂꯥꯏ ꯁꯣꯏꯗꯅ ꯐꯪꯒꯅꯤ꯫ ꯐ꯭ꯔꯦꯟꯁ, ꯅꯈꯣꯏꯅ ꯄꯔꯐꯦꯛ ꯃꯅꯤꯗ ꯑꯦꯀꯥꯎꯟꯠ ꯍꯥꯡꯒꯦ ꯍꯥꯏ ꯇꯥꯔꯒꯗꯤ ꯑꯍꯥꯟꯕꯗ ꯅꯁꯥꯒꯤ ꯏꯃꯦꯜ ID ꯑꯃ ꯃꯊꯧ ꯇꯥꯒꯅꯤ꯫ ꯅꯈꯣꯏꯒꯤ ꯏꯃꯦꯜ ID ꯌꯥꯝꯅ ꯏꯝꯄꯣꯔꯇꯦꯟꯠꯅꯤ꯫ ꯅꯈꯣꯏꯅ ꯄꯔꯐꯦꯛ ꯃꯅꯤꯗ ꯂꯣꯒꯏꯟ ꯇꯧꯕ ꯃꯇꯝꯗ ꯅꯈꯣꯏꯒꯤ ꯏꯃꯦꯜꯗ ꯁꯦꯀ꯭ꯌꯨꯔꯤꯇꯤ ꯀꯣꯗ ꯑꯃ ꯂꯥꯛꯀꯅꯤ꯫ ꯅꯈꯣꯏꯅ ꯀꯣꯗ ꯑꯗꯨ ꯍꯥꯞꯇ꯭ꯔꯤꯕ ꯐꯥꯎꯕ ꯅꯈꯣꯏ ꯄꯔꯐꯦꯛ ꯃꯅꯤꯗ ꯂꯣꯒꯏꯟ ꯇꯧꯕ ꯌꯥꯔꯣꯏ꯫ ꯃꯔꯝ ꯑꯗꯨꯅ ꯅꯈꯣꯏꯅ ꯔꯤꯒꯨꯂꯔ ꯑꯣꯏꯅ ꯌꯨꯖ ꯇꯧꯅꯕ ꯏꯃꯦꯜ ID ꯍꯥꯞꯀꯗꯕꯅꯤ꯫ ꯑꯗꯨꯒ ꯑꯅꯤꯁꯨꯕꯗ ꯄꯔꯃꯥꯅꯦꯟꯠ ꯌꯨꯖ ꯇꯧꯅꯕ ꯃꯣꯕꯥꯏꯜ ꯑꯃ ꯃꯊꯧ ꯇꯥꯏ꯫ ꯐ꯭ꯔꯦꯟꯁ, ꯅꯈꯣꯏꯅ ꯑꯦꯀꯥꯎꯟꯠ ꯚꯦꯔꯤꯐꯥꯏ ꯇꯧꯕꯒꯤꯗꯃꯛꯇ ꯃꯣꯕꯥꯏꯜ ꯅꯝꯕꯔ ꯑꯁꯤ ꯌꯥꯝꯅ ꯏꯝꯄꯣꯔꯇꯦꯟꯠꯅꯤ꯫ ꯑꯗꯨꯒ ꯑꯍꯨꯝꯁꯨꯕꯗ ꯃꯤꯡ ꯚꯦꯔꯤꯐꯥꯏ ꯇꯧꯕꯒꯤꯗꯃꯛꯇ ꯄꯥꯁꯄꯣꯔꯠ, ꯗ꯭ꯔꯥꯏꯚꯤꯡ ꯂꯥꯏꯁꯦꯟꯁ ꯅꯠꯇ꯭ꯔꯒ IDꯗ ꯅꯈꯣꯏ ꯑꯥꯙꯥꯔ ꯀꯥꯔꯗ ꯌꯨꯖ ꯇꯧꯕ ꯌꯥꯏ꯫ ꯑꯗꯨꯅ ꯑꯥꯙꯥꯔ ꯀꯥꯔꯗꯀꯤ ꯐ꯭ꯔꯣꯟꯠ ꯁꯥꯏꯗꯀꯤ ꯁ꯭ꯀꯦꯟ ꯀꯣꯄꯤ ꯅꯠꯇ꯭ꯔꯒ PNG ꯐꯣꯔꯃꯦꯠꯇ ꯐꯣꯇꯣ ꯑꯃ ꯃꯊꯧ ꯇꯥꯒꯅꯤ꯫ ꯑꯗꯨꯒ ꯃꯔꯤꯁꯨꯕꯗ ꯑꯦꯗ꯭ꯔꯦꯁ ꯚꯦꯔꯤꯐꯤꯀꯦꯁꯟꯒꯤꯗꯃꯛꯇ ꯂꯥꯏꯠ ꯕꯤꯜ ꯅꯠꯇ꯭ꯔꯒ ꯒ꯭ꯌꯥꯁ ꯕꯤꯜ, ꯑꯗꯨ ꯅꯠꯇ꯭ꯔꯒ ꯏꯁꯤꯡꯒꯤ ꯕꯤꯜ ꯑꯣꯏꯔꯕꯁꯨ, ꯇꯦꯂꯤꯐꯣꯟꯒꯤ ꯕꯤꯜ ꯑꯣꯏꯔꯕꯁꯨ ꯁ꯭ꯀꯦꯟ ꯀꯣꯄꯤ ꯑꯃ ꯃꯊꯧ ꯇꯥꯒꯅꯤ꯫ ꯑꯁꯤꯗ ꯈꯪꯒꯗꯕ ꯑꯃꯅ, ꯂꯥꯏꯠꯀꯤ ꯕꯤꯜ ꯑꯣꯏꯔꯕꯁꯨ, ꯑꯇꯩ ꯑꯇꯣꯞꯄ ꯕꯤꯜ ꯑꯣꯏꯔꯕꯁꯨ, ꯕꯤꯜꯗ ꯁꯔꯅꯦꯝ ꯑꯃꯗꯤ ꯌꯨꯝꯒꯤ ꯑꯦꯗ꯭ꯔꯦꯁ ꯃꯌꯦꯛ ꯁꯦꯡꯅ ꯌꯥꯎꯒꯗꯕꯅꯤ꯫ ꯑꯁꯤ ꯄꯨꯝꯕ ꯂꯩꯔꯦ ꯍꯥꯏ ꯇꯥꯔꯒꯗꯤ ꯅꯈꯣꯏ ꯄꯔꯐꯦꯛ ꯃꯅꯤꯗ ꯑꯦꯀꯥꯎꯟꯠ ꯍꯥꯡꯕꯒꯤꯗꯃꯛꯇ ꯔꯦꯗꯤꯅꯤ꯫ ꯍꯧꯖꯤꯛ ꯈ꯭ꯋꯥꯏ ꯃꯌꯥꯝꯅ ꯍꯥꯏꯔꯤꯕ ꯗꯣꯀꯨꯃꯦꯟꯠ ꯑꯁꯤ ꯂꯣꯏꯅ ꯋꯥꯠꯇꯅ ꯂꯩꯔꯦ ꯍꯥꯏꯔꯒꯗꯤ ꯑꯦꯀꯥꯎꯟꯠ ꯍꯥꯡꯕꯒꯤ ꯄ꯭ꯔꯣꯁꯦꯁ ꯑꯁꯤ ꯍꯧꯔꯁꯤ꯫ ꯑꯍꯥꯟꯕꯗ ꯑꯦꯀꯥꯎꯟꯠ ꯅꯦꯝ꯫ ꯐ꯭ꯔꯦꯟꯁ, ꯑꯩꯈꯣꯏꯅ ꯑꯦꯀꯥꯎꯟꯠꯇ ꯊꯝꯅꯤꯡꯕ ꯃꯤꯡ ꯑꯃ ꯑꯁꯤꯗ ꯍꯥꯞꯀꯅꯤ꯫ ꯑꯗꯨꯒ ꯃꯊꯪꯗ ꯐꯨꯜ ꯅꯦꯝ꯫ ꯐꯨꯜ ꯅꯦꯝꯗ ꯏꯁꯥꯒꯤ ꯐꯥꯔꯁ ꯅꯦꯝ, ꯃꯤꯗꯜ ꯅꯦꯝ ꯑꯃꯗꯤ ꯁꯔꯅꯦꯝ ꯑꯁꯤ ꯍꯥꯞꯀꯅꯤ꯫ ꯃꯊꯪꯗ ꯁꯤꯇꯤ, ꯑꯁꯤꯗ ꯑꯩꯈꯣꯏꯒꯤ ꯁꯤꯇꯤ ꯍꯥꯞꯀꯗꯕꯅꯤ꯫ ꯑꯩ ꯀꯔꯤꯒꯨꯝꯕ ꯃꯣꯏꯔꯥꯡ ꯁꯤꯇꯤꯒꯤ ꯃꯅꯨꯡ ꯆꯜꯂꯤ ꯍꯥꯏ ꯇꯥꯔꯒꯗꯤ ꯑꯁꯤꯒ ꯁꯤꯇꯤꯗ ꯃꯣꯏꯔꯥꯡ ꯍꯥꯞꯀꯗꯕꯅꯤ꯫ ꯑꯦꯗ꯭ꯔꯦꯁꯇ ꯏꯁꯥꯒꯤ ꯑꯁꯦꯡꯕ ꯑꯦꯗ꯭ꯔꯦꯁ ꯀꯝꯄ꯭ꯂꯤꯠ ꯍꯥꯞꯀꯗꯕꯅꯤ꯫ ꯀꯟꯇ꯭ꯔꯤꯗ ꯑꯩꯈꯣꯏ ꯏꯟꯗꯤꯌꯥꯒꯤꯅꯤ, ꯑꯗꯨꯅ ꯏꯟꯗꯤꯌꯥ ꯁꯤꯂꯦꯛ ꯇꯧꯒꯅꯤ꯫ ꯃꯊꯪꯗ ꯖꯤꯞ ꯑꯣꯕ꯭ꯂꯤꯛ ꯄꯣꯁꯇꯦꯜ ꯀꯣꯗ, ꯑꯁꯤꯗ ꯑꯦꯔꯤꯌꯥꯒꯤ ꯄꯤꯟ ꯀꯣꯗ ꯍꯥꯞꯀꯅꯤ꯫ ꯑꯗꯨꯒ email ID꯫ Friends, email ID ꯍꯥꯞꯄꯗ ꯑꯆꯨꯝꯕ ꯏꯃꯦꯜ ID ꯍꯥꯞꯀꯗꯕꯅꯤ, ꯅꯠꯇ꯭ꯔꯒꯗꯤ ꯇꯨꯡꯗ ꯄ꯭ꯔꯣꯕ꯭ꯂꯦꯝ ꯀꯌꯥ ꯑꯃ ꯂꯥꯛꯀꯅꯤ꯫ ꯅꯦꯛꯁꯇ ꯐꯣꯟ ꯑꯣꯕ꯭ꯂꯤꯛ ꯐꯦꯛꯁ, ꯑꯁꯤꯗ ꯃꯣꯕꯥꯏꯜ ꯅꯝꯕꯔ ꯍꯥꯞꯀꯅꯤ꯫ ꯐ꯭ꯔꯦꯟꯁ, ꯍꯧꯖꯤꯛ ꯀꯔꯝꯕ ꯃꯈꯜꯒꯤ ꯑꯦꯀꯥꯎꯟꯠ ꯍꯥꯡꯒꯦ ꯍꯥꯏꯔꯤꯕ ꯑꯣꯞꯁꯟ ꯑꯅꯤ ꯑꯁꯤꯗꯒꯤ ꯑꯣꯞꯁꯟ ꯑꯃ ꯁꯤꯂꯦꯛ ꯇꯧꯁꯤ꯫ ꯅꯈꯣꯏ ꯑꯁꯤꯗ ꯄꯔꯁꯣꯅꯦꯜꯒꯤ ꯑꯣꯞꯁꯟ ꯑꯁꯤ ꯁꯤꯂꯦꯛ ꯇꯧꯒꯗꯕꯅꯤ꯫ ꯃꯊꯪꯗ ꯁ꯭ꯇ꯭ꯔꯣꯡ ꯑꯣꯏꯕ ꯄꯥꯁꯋꯥꯔꯗ ꯑꯃ ꯁꯦꯝꯃꯨ, ꯑꯗꯨꯒ ꯃꯈꯥꯗ ꯍꯟꯅ ꯄꯥꯁꯋꯥꯔꯗ ꯀꯟꯐꯔꯝ ꯇꯧ꯫ ꯑꯗꯨꯒ ꯃꯈꯥꯗ ꯎꯔꯤꯕ ꯀꯦꯞꯆꯥ ꯑꯁꯤ ꯁꯦꯝ ꯇꯨ ꯁꯦꯝ ꯍꯥꯞꯄꯒ "I agree" ꯑꯁꯤ ꯇꯤꯛ ꯇꯧꯔꯒ ꯐꯥꯏꯅꯦꯜꯂꯤ ꯔꯦꯖꯤꯁꯇꯔꯒꯤ ꯑꯣꯞꯁꯟ ꯑꯁꯤꯗ ꯀ꯭ꯂꯤꯛ ꯇꯧꯅꯤ꯫ ꯍꯧꯖꯤꯛ ꯑꯩꯈꯣꯏꯒꯤ ꯃꯥꯡꯗ ꯄꯔꯐꯦꯛ ꯃꯅꯤꯒꯤ ꯃꯥꯏꯀꯩꯗꯒꯤ ꯋꯦꯜꯀꯝꯒꯤ ꯄꯦꯖ ꯑꯃ ꯂꯥꯛꯑꯦ꯫ ꯐ꯭ꯔꯦꯟꯁ, ꯑꯁꯤꯗ ꯏꯟꯁꯇ꯭ꯔꯛꯁꯟꯗ ꯑꯩꯈꯣꯏꯒꯤ ꯏꯃꯦꯜ ID check ꯇꯧ ꯍꯥꯏꯔꯤ꯫ ꯑꯩꯈꯣꯏꯒꯤ ꯏꯃꯦꯜꯗ ꯃꯦꯝꯕꯔ ID ꯑꯃ ꯂꯥꯛꯑꯝꯒꯅꯤ꯫ ꯑꯩꯈꯣꯏꯅ ꯄꯔꯐꯦꯛ ꯃꯅꯤꯗ ꯂꯣꯒꯏꯟ ꯇꯧꯕ ꯃꯇꯝꯗ ꯃꯦꯝꯕꯔ ID ꯃꯊꯧ ꯇꯥꯏ꯫ ꯑꯩ ꯍꯧꯖꯤꯛ ꯖꯤꯃꯦꯜ ꯑꯣꯄꯦꯟ ꯇꯧꯒꯦ꯫ ꯄꯔꯐꯦꯛ ꯃꯅꯤꯒꯤ ꯃꯥꯏꯀꯩꯗꯒꯤ ꯂꯥꯛꯏꯕ ꯃꯦꯜ ꯑꯁꯤ ꯍꯥꯡꯁꯤ꯫ ꯐ꯭ꯔꯦꯟꯁ, ꯑꯁꯤ ꯑꯩꯒꯤ ꯃꯦꯝꯕꯔ IDꯅꯤ꯫ ꯑꯁꯤ ꯃꯐꯝ ꯆꯥꯕ ꯃꯐꯝ ꯑꯃꯗ ꯀꯥꯎꯗꯅꯕ ꯏꯗꯨꯅ ꯊꯝꯒꯗꯕꯅꯤ꯫ ꯑꯩꯈꯣꯏ ꯃꯦꯝꯕꯔ ID ꯑꯁꯤ ꯀꯣꯄꯤ ꯇꯧꯔꯒ ꯑꯩꯈꯣꯏ ꯂꯣꯒꯏꯟꯒꯤ ꯄꯦꯖꯇ ꯂꯥꯛꯁꯤ꯫ ꯐ꯭ꯔꯦꯟꯁ, ꯑꯩꯈꯣꯏꯒꯤ ꯏꯃꯦꯜꯗ ꯂꯥꯛꯄ ꯃꯦꯝꯕꯔ ID ꯑꯗꯨ ꯑꯁꯤꯗ ꯑꯦꯟꯇꯔ ꯇꯧꯅꯤ, ꯑꯗꯨꯒ ꯑꯩꯈꯣꯏꯅ ꯍꯧꯖꯤꯛꯇ ꯁꯦꯝꯈꯤꯕ ꯄꯥꯁꯋꯥꯔꯗ ꯑꯗꯨ ꯑꯁꯤꯗ ꯍꯥꯞꯄꯒꯤ ꯃꯇꯨꯡꯗ ꯑꯁꯤꯗ ꯃꯈꯥꯒꯤ ꯀꯦꯞꯆꯥ ꯑꯁꯤ ꯁꯦꯝ ꯇꯨ ꯁꯦꯝ ꯑꯁꯤꯗ ꯍꯥꯞꯀꯗꯕꯅꯤ꯫ ꯑꯩꯈꯣꯏꯅ ꯀꯦꯞꯆꯥ ꯑꯁꯤ ꯍꯥꯞꯄꯕ ꯃꯇꯨꯡꯗ ꯑꯁꯤꯗ ꯑꯣꯊꯣꯔꯥꯏꯖ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯑꯩꯈꯣꯏꯅ ꯑꯣꯊꯣꯔꯥꯏꯖꯒꯤ ꯑꯣꯞꯁꯟ ꯑꯁꯤꯗ ꯀ꯭ꯂꯤꯛ ꯇꯧꯕꯒ ꯑꯩꯈꯣꯏꯒꯤ ꯃꯥꯡꯗ ꯄꯦꯖ ꯑꯃ ꯂꯥꯛꯑꯦ꯫ "Please confirm your identity to continue." Friends, ꯑꯩꯈꯣꯏꯒꯤ ꯏꯃꯦꯜꯗ ꯄꯔꯐꯦꯛ ꯃꯅꯤꯒꯤ ꯃꯥꯏꯀꯩꯗꯒꯤ OTP ꯑꯃ ꯂꯥꯛꯑꯝꯒꯅꯤ꯫ OTP ꯍꯥꯞꯄꯒꯤ ꯃꯇꯨꯡꯗ ꯑꯩꯈꯣꯏ ꯀꯟꯇꯤꯅ꯭ꯌꯨ ꯇꯧꯅꯤ꯫ ꯑꯩ ꯍꯧꯖꯤꯛ ꯖꯤꯃꯦꯜ ꯑꯣꯄꯦꯟ ꯇꯧꯒꯦ, ꯑꯗꯨꯒ ꯄꯔꯐꯦꯛ ꯃꯅꯤꯒꯤ ꯃꯥꯏꯀꯩꯗꯒꯤ ꯑꯁꯤꯒꯤ ꯃꯦꯜ ꯑꯁꯤ ꯑꯣꯄꯦꯟ ꯇꯧꯒꯦ꯫ ꯑꯁꯤꯒꯤ ꯀꯣꯗ ꯑꯁꯤ ꯀꯣꯄꯤ ꯇꯧꯅꯤ꯫ ꯀꯣꯗ ꯑꯁꯤ ꯀꯣꯄꯤ ꯇꯧꯔꯕ ꯃꯇꯨꯡꯗ ꯑꯩꯈꯣꯏ ꯍꯧꯖꯤꯛ ꯂꯣꯒꯏꯟꯒꯤ ꯄꯦꯖꯇ ꯂꯥꯛꯁꯤ꯫ ꯀꯣꯗ ꯑꯁꯤ ꯑꯁꯤꯗ ꯄꯦꯁ ꯇꯧꯔꯕ ꯃꯇꯨꯡꯗ ꯁꯤꯝꯄ꯭ꯂꯤ ꯑꯩꯈꯣꯏ ꯀꯟꯇꯤꯅ꯭ꯌꯨ ꯇꯧꯅꯤ꯫ ꯐ꯭ꯔꯦꯟꯁ, ꯍꯧꯖꯤꯛ ꯑꯩꯈꯣꯏ ꯏꯁꯥꯒꯤ ꯑꯦꯀꯥꯎꯟꯇ ꯂꯣꯒꯏꯟ ꯑꯣꯏꯔꯦ꯫ ꯐ꯭ꯔꯦꯟꯁ, ꯑꯁꯤꯗ ꯈꯪꯒꯗꯕ ꯑꯃꯅ, ꯑꯩꯈꯣꯏꯅ ꯄꯔꯐꯦꯛ ꯃꯅꯤꯗ ꯍꯟꯅ ꯍꯟꯅ ꯂꯣꯒꯏꯟ ꯇꯧꯔꯤꯕ ꯃꯈꯩ ꯁꯦꯀ꯭ꯌꯨꯔꯤꯇꯤ ꯀꯣꯗ ꯂꯥꯛꯀꯅꯤ꯫ ꯀꯣꯗ ꯍꯥꯞꯇ꯭ꯔꯤꯕ ꯐꯥꯎꯕ ꯅꯈꯣꯏ ꯄꯔꯐꯦꯛ ꯃꯅꯤꯗ ꯂꯣꯒꯏꯟ ꯇꯧꯕ ꯌꯥꯔꯣꯏ꯫ ꯍꯧꯖꯤꯛ ꯑꯩꯈꯣꯏ ꯏꯁꯥꯒꯤ ꯑꯦꯀꯥꯎꯟꯇ ꯂꯣꯒꯏꯟ ꯑꯣꯏꯔꯦ꯫ ꯑꯣꯏ ꯊꯪꯕꯗ ꯎꯔꯤꯕ ꯑꯁꯤ ꯃꯦꯝꯕꯔ ꯑꯦꯔꯤꯌꯥꯅꯤ, ꯑꯗꯨꯒ ꯌꯦꯠ ꯊꯪꯕꯗ ꯎꯔꯤꯕꯁꯤ ꯑꯩꯈꯣꯏ ꯏꯁꯥꯒꯤ ꯑꯦꯀꯥꯎꯟꯅꯤ꯫ ꯐ꯭ꯔꯦꯟꯁ, ꯑꯩꯈꯣꯏꯅ ꯄꯔꯐꯦꯛ ꯃꯅꯤꯗ ꯑꯦꯀꯥꯎꯟ ꯍꯥꯡꯕꯒ ꯑꯩꯈꯣꯏꯒꯤ ꯇꯣꯉꯥꯟ ꯇꯣꯉꯥꯟꯕ ꯀꯔꯦꯟꯁꯤ ꯑꯍꯨꯝꯗ ꯑꯦꯀꯥꯎꯟ ꯍꯥꯡꯉꯤ꯫ ꯑꯍꯥꯟꯕꯗ ꯇ꯭ꯔꯣꯏ, ꯑꯅꯤꯁꯨꯕꯗ USD, ꯑꯍꯨꯝꯁꯨꯕꯗ ꯌꯨꯔꯣ꯫ ꯑꯩꯈꯣꯏꯅ ꯀꯔꯦꯟꯁꯤ ꯑꯇꯩꯁꯨ ꯑꯦꯗ ꯇꯧꯒꯦ ꯍꯥꯏꯔꯕꯁꯨ ꯇꯧꯕ ꯌꯥꯏ꯫ ꯑꯦꯗ ꯑꯦꯀꯥꯎꯟ ꯑꯁꯤꯗ ꯀ꯭ꯂꯤꯛ ꯇꯧꯔꯒ ꯑꯩꯈꯣꯏ ꯑꯦꯗ ꯇꯧꯅꯤꯡꯕ ꯀꯔꯦꯟꯁꯤꯒꯤ ꯑꯦꯀꯥꯎꯟ ꯑꯗꯨ ꯑꯦꯗ ꯇꯧꯕ ꯌꯥꯏ꯫ ꯐ꯭ꯔꯦꯟꯁ, ꯑꯦꯀꯥꯎꯟ ꯑꯦꯗ ꯇꯧꯕꯒꯤ ꯄ꯭ꯔꯣꯁꯦꯁ ꯑꯁꯤ ꯑꯩ ꯀꯣꯟꯅ ꯇꯥꯛꯀꯦ꯫ ꯈ꯭ꯋꯥꯏꯗꯒꯤ ꯃꯔꯨ ꯑꯣꯏꯕ ꯊꯕꯛ ꯋꯥꯠꯂꯤ꯫ ꯑꯩꯈꯣꯏꯒꯤ ꯑꯦꯀꯥꯎꯟ ꯚꯦꯔꯤꯐꯥꯏ ꯑꯣꯏꯗ꯭ꯔꯤ꯫ ꯑꯩꯈꯣꯏ ꯍꯧꯖꯤꯛ ꯑꯦꯀꯥꯎꯟ ꯚꯦꯔꯤꯐꯥꯏ ꯇꯧꯕꯒꯤ ꯄ꯭ꯔꯣꯁꯦꯁ ꯑꯁꯤ ꯇꯧꯁꯤ꯫ ꯑꯩꯈꯣꯏ ꯑꯁꯤꯗ ꯁꯦꯇꯤꯡꯒꯤ ꯑꯣꯞꯁꯟ ꯑꯁꯤꯗ ꯀ꯭ꯂꯤꯛ ꯇꯧꯁꯤ꯫ ꯑꯩꯈꯣꯏꯒꯤ ꯃꯥꯡꯗ ꯄ꯭ꯔꯣꯐꯥꯏꯜꯒꯤ ꯄꯦꯖ ꯑꯃ ꯂꯥꯛꯑꯦ꯫ ꯑꯁꯤꯗ ꯑꯩꯒꯤ ꯀꯝꯄ꯭ꯂꯤꯠ ꯄ꯭ꯔꯣꯐꯥꯏꯜ ꯁꯣ ꯇꯧꯅꯤ꯫ ꯅꯈꯣꯏꯅ ꯄ꯭ꯔꯣꯐꯥꯏꯜꯗ ꯆꯦꯟꯖ ꯇꯧꯅꯤꯡꯕ ꯂꯩꯔꯕꯁꯨ ꯄꯦꯖ ꯑꯁꯤꯗ ꯂꯥꯛꯑꯒ ꯆꯦꯟꯖ ꯇꯧꯕ ꯌꯥꯏ꯫ ꯂꯣꯏꯅꯅ ꯄꯥꯁꯋꯥꯔꯗ ꯆꯦꯟꯖ ꯇꯧꯒꯦ ꯍꯥꯏꯔꯕꯁꯨ ꯄꯦꯖ ꯑꯁꯤꯗꯒꯤ ꯇꯧꯒꯗꯕꯅꯤ꯫ ꯄꯦꯖ ꯑꯁꯤꯗ ꯁ꯭ꯀꯔꯣꯜ ꯇꯧꯔꯒ ꯃꯈꯥꯗ ꯑꯦꯀꯥꯎꯟ ꯚꯦꯔꯤꯐꯤꯀꯦꯁꯟꯗ your account status ꯑꯁꯤꯗ ꯑꯩꯈꯣꯏꯒꯤ ꯑꯦꯀꯥꯎꯟ ꯚꯦꯔꯤꯐꯥꯏꯗ ꯑꯣꯏꯗ꯭ꯔꯤ꯫ ꯑꯩꯈꯣꯏꯒꯤ ꯑꯦꯀꯥꯎꯟ ꯚꯦꯔꯤꯐꯥꯏ ꯇꯧꯕꯒꯤꯗꯃꯛꯇ ꯑꯩꯈꯣꯏ ꯚꯦꯔꯤꯐꯤꯀꯦꯁꯟ ꯃꯦꯅꯦꯖꯃꯦꯟꯠ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯑꯩꯈꯣꯏ ꯃꯤꯡ ꯚꯦꯂꯤꯗꯦꯁꯟꯒꯤꯗꯃꯛꯇ ꯑꯥꯙꯥꯔ ꯀꯥꯔꯗꯀꯤ ꯀꯣꯄꯤ ꯑꯃ ꯑꯁꯤꯗ ꯑꯞꯂꯣꯗ ꯇꯧꯅꯤ꯫ ꯆꯨꯁ ꯐꯥꯏꯜ ꯑꯁꯤꯒꯤ ꯑꯣꯞꯁꯟ ꯑꯁꯤꯗ ꯀ꯭ꯂꯤꯛ ꯇꯧꯁꯤ꯫ ꯑꯁꯤꯗ ꯑꯩꯈꯣꯏꯅ ꯑꯞꯂꯣꯗ ꯇꯧꯒꯗꯕ ꯐꯥꯏꯜ ꯑꯗꯨ ꯑꯁꯤ ꯁꯤꯂꯦꯛ ꯇꯧꯔꯒ ꯑꯁꯤꯗ ꯑꯞꯂꯣꯗ ꯇꯨ ꯗꯣꯀꯨꯃꯦꯟꯠ ꯑꯁꯤꯗ ꯀ꯭ꯂꯤꯛ ꯇꯧꯅꯤ꯫ ꯐ꯭ꯔꯦꯟꯁ, ꯑꯩꯈꯣꯏꯒꯤ ꯗꯣꯀꯨꯃꯦꯟꯠ ꯑꯞꯂꯣꯗ ꯑꯣꯏꯔꯕꯒꯤ ꯃꯇꯨꯡꯗ ꯅꯣꯠ ꯚꯦꯔꯤꯐꯥꯏꯗ ꯑꯁꯤꯒꯤ ꯖꯒꯥꯗ ꯄꯦꯟꯗꯤꯡ ꯁꯣ ꯇꯧꯒꯅꯤ꯫ ꯑꯗꯨꯒ ꯗꯣꯀꯨꯃꯦꯟ ꯚꯦꯔꯤꯐꯥꯏ ꯑꯣꯏꯔꯕꯒꯤ ꯃꯇꯨꯡꯗ ꯑꯁꯤꯗ ꯚꯦꯔꯤꯐꯥꯏꯗ ꯑꯁꯤ ꯁꯣ ꯇꯧꯒꯅꯤ꯫ ꯁꯦꯝ ꯄ꯭ꯔꯣꯁꯦꯁ ꯑꯩꯈꯣꯏ ꯑꯦꯗ꯭ꯔꯦꯁ ꯚꯦꯂꯤꯗꯦꯁꯟꯗ ꯇꯧꯒꯗꯕꯅꯤ꯫ ꯍꯥꯏꯕꯗꯤ ꯑꯦꯗ꯭ꯔꯦꯁ ꯄ꯭ꯔꯨꯐ ꯑꯣꯏꯅ ꯂꯥꯏꯠꯀꯤ ꯀꯔꯦꯟꯠ ꯕꯤꯜ ꯅꯠꯇ꯭ꯔꯒ ꯇꯦꯂꯤꯐꯣꯟ ꯕꯤꯜ ꯅꯠꯇ꯭ꯔꯒ ꯏꯁꯤꯡꯒꯤ ꯕꯤꯜ ꯑꯁꯤꯒꯤ ꯀꯣꯄꯤ ꯑꯃ ꯑꯁꯤꯗ ꯑꯞꯂꯣꯗ ꯇꯧꯕ ꯌꯥꯏ꯫ ꯑꯩꯈꯣꯏꯅ ꯕꯤꯜꯒꯤ ꯀꯣꯄꯤ ꯑꯗꯨ ꯑꯁꯤꯗ ꯑꯞꯂꯣꯗ ꯇꯧꯔꯕꯒꯤ ꯃꯇꯨꯡꯗ ꯀꯔꯦꯟꯠ ꯁ꯭ꯇꯦꯇꯁꯇ ꯄꯦꯟꯗꯤꯡ ꯁꯣ ꯇꯧꯒꯅꯤ꯫ ꯐ꯭ꯔꯦꯟꯁ, ꯑꯍꯨꯝꯁꯨꯕꯗ ꯐꯣꯟ ꯚꯦꯂꯤꯗꯦꯁꯟ ꯑꯁꯤ ꯂꯥꯁꯇ ꯇꯧꯒꯗꯕꯅꯤ꯫ ꯐ꯭ꯔꯦꯟꯁ, ꯑꯩꯈꯣꯏꯒꯤ ꯃꯤꯡ ꯑꯃꯗꯤ ꯑꯦꯗ꯭ꯔꯦꯁ ꯚꯦꯔꯤꯐꯥꯏ ꯑꯣꯏꯔꯕꯒꯤ ꯃꯇꯨꯡꯗ ꯑꯁꯤꯗ ꯀꯔꯦꯟꯠ ꯁ꯭ꯇꯦꯇꯁ ꯑꯁꯤꯗ ꯚꯦꯔꯤꯐꯥꯏꯗ ꯑꯁꯤ ꯁꯣ ꯇꯧꯒꯅꯤ꯫ ꯑꯩꯈꯣꯏꯒꯤ ꯃꯤꯡ ꯑꯃꯗꯤ ꯑꯦꯗ꯭ꯔꯦꯁ ꯚꯦꯂꯤꯗꯦꯁꯟ ꯑꯣꯏꯔꯕꯒꯤ ꯃꯇꯨꯡꯗ ꯑꯩꯈꯣꯏ ꯐꯣꯟ ꯚꯦꯂꯤꯗꯦꯁꯟ ꯑꯁꯤꯒꯤ ꯑꯣꯞꯁꯟ ꯑꯁꯤꯗ ꯀ꯭ꯂꯤꯛ ꯇꯧꯕꯒ ꯄꯔꯐꯦꯛ ꯃꯅꯤꯒꯤ ꯃꯥꯏꯀꯩꯗꯒꯤ ꯑꯩꯈꯣꯏꯒꯤ ꯔꯦꯖꯤꯁꯇꯔ ꯃꯣꯕꯥꯏꯜ ꯅꯝꯕꯔꯗ ꯀꯣꯜ ꯑꯃ ꯂꯥꯛꯀꯅꯤ꯫ ꯀꯣꯜ ꯑꯁꯤ ꯑꯦꯇꯦꯟ ꯇꯧꯔꯕꯒꯤ ꯃꯇꯨꯡꯗ ꯑꯣꯗꯤꯑꯣ ꯐꯣꯔꯃꯦꯠꯇ ꯀꯣꯗ ꯑꯃ ꯄꯤꯔꯛꯀꯅꯤ꯫ ꯀꯦꯌꯔꯐꯨꯜꯂꯤ ꯅꯈꯣꯏ ꯀꯣꯗ ꯑꯗꯨ ꯑꯁꯤꯗ ꯑꯦꯟꯇꯔ ꯇꯧꯔꯕꯒꯤ ꯃꯇꯨꯡꯗ ꯀꯣꯗ ꯚꯦꯂꯤꯗꯦꯠ ꯇꯧꯒꯗꯕꯅꯤ꯫ ꯐ꯭ꯔꯦꯟꯁ, ꯌꯥꯝꯅ ꯂꯥꯏꯕ ꯄ꯭ꯔꯣꯁꯦꯁꯅꯤ꯫ ꯄ꯭ꯔꯣꯁꯦꯁ ꯈꯨꯗꯤꯡꯃꯛ ꯅꯁꯥꯅ ꯇꯧꯖꯒꯗꯕꯅꯤ꯫ ꯐ꯭ꯔꯦꯟꯁ, ꯅꯈꯣꯏꯒꯤ ꯐꯣꯟ ꯚꯦꯂꯤꯗꯦꯁꯟ ꯀꯝꯄ꯭ꯂꯤꯠ ꯑꯣꯏꯔꯕꯒꯤ ꯃꯇꯨꯡꯗ ꯅꯈꯣꯏꯒꯤ ꯄꯔꯐꯦꯛ ꯃꯅꯤꯒꯤ ꯑꯦꯀꯥꯎꯟꯠ ꯀꯝꯄ꯭ꯂꯤꯠ ꯇ꯭ꯔꯥꯟꯖꯦꯛꯁꯟ ꯇꯧꯕ ꯌꯥꯔꯦ꯫ ꯅꯈꯣꯏꯅ ꯒ꯭ꯌꯥꯟ ꯇꯥꯗꯕ ꯃꯇꯥꯡ ꯂꯩꯔꯒꯗꯤ ꯀꯣꯃꯦꯟ ꯇꯧꯗꯨꯅ ꯍꯥꯏꯔꯛꯎ꯫ ꯃꯊꯪꯒꯤ ꯚꯤꯗꯤꯑꯣꯗ ꯄꯔꯐꯦꯛ ꯃꯅꯤꯗ ꯗꯦꯄꯣꯖꯤꯠ ꯀꯔꯝ ꯍꯥꯏꯅ ꯇꯧꯒꯅꯤ ꯑꯁꯤꯒꯤ ꯃꯔꯝꯗ ꯇꯥꯛꯀꯅꯤ꯫ ꯃꯌꯥꯝꯒꯤ ꯁꯖꯦꯁꯟ ꯑꯃꯗꯤ ꯀ꯭ꯋꯦꯁꯆꯟ ꯀ꯭ꯋꯥꯔꯤ ꯂꯩꯔꯒꯗꯤ ꯃꯌꯦꯛ ꯁꯦꯡꯅ ꯍꯥꯏꯕꯤꯔꯛꯎ꯫ ꯔꯤꯄ꯭ꯂꯥꯏ ꯁꯣꯏꯗꯅ ꯐꯪꯒꯅꯤ꯫ ꯈ꯭ꯋꯥꯏ ꯃꯌꯥꯝꯅ ꯃꯅꯤꯄꯨꯔꯤ ꯒ꯭ꯌꯥꯟꯕꯨ ꯁꯄꯣꯔꯠ ꯇꯧꯔꯛꯎ, ꯂꯣꯏꯅꯅ ꯃꯅꯤꯄꯨꯔꯤ ꯒ꯭ꯌꯥꯟꯕꯨ ꯃꯣꯇꯤꯚꯦꯠ ꯇꯧꯕꯤꯔꯛꯎ꯫ Thanks for watching. Bye. Jai Hind, Jai Bharat.